ꯇꯥꯕꯨ ꯇꯥꯔꯝꯃꯔꯣꯏꯅꯦ ꯑꯝꯇ꯫ ꯉꯁꯤꯗꯤ ꯁꯣꯅꯨꯒꯤ ꯔꯤꯖꯜ ꯊꯣꯛꯑꯅꯤ ꯃꯌꯥꯝ, ꯑꯗꯨꯅ ꯄꯦꯔꯦꯟꯁ ꯇꯤꯆꯔ ꯃꯤꯇꯤꯡ ꯂꯩꯔꯦ꯫ ꯄꯔꯨ ꯊꯝꯃꯝꯕ ꯌꯥꯗꯕꯅꯤꯅ ꯃꯥꯁꯨ ꯄꯨꯔꯒ ꯆꯠꯂꯦ꯫ ꯁꯣꯅꯨꯅ ꯁꯥꯏꯀꯜꯗ ꯁꯦ ꯑꯁꯝꯕꯤꯁꯤꯗꯩ ꯐꯥꯎꯗꯣꯛꯈ꯭ꯔꯅꯤ, ꯑꯗꯨꯒ ꯃꯃꯥꯡꯗ ꯇꯨꯛ ꯇꯨꯛꯀꯤ ꯔꯤꯛꯁꯣ ꯑꯃ ꯂꯩꯔꯦ꯫ ꯑꯁ, ꯄꯔꯨꯅ ꯍꯔꯥꯎꯕꯁꯤꯗꯤꯕꯀꯣ, ꯍꯥꯏꯗꯤ ꯒꯥꯔꯤ ꯇꯣꯡꯉ ꯆꯠꯆꯅꯤꯡꯕꯁꯦ ꯃꯥꯅ꯫ ꯏ ꯔꯤꯛꯁꯣ ꯇꯣꯡꯉ ꯆꯠꯆꯅꯤꯡꯕꯁꯦ, ꯑꯩꯗꯤ ꯒꯥꯔꯤ ꯇꯣꯡꯗꯣꯔꯥ ꯈꯟꯕꯗ ꯇꯜꯂꯦ꯫ ꯁꯣꯅꯨꯅ ꯁꯤꯗꯒꯤ ꯐꯥꯎꯖꯤꯟꯈ꯭ꯔꯦ, ꯁꯤꯒꯤ ꯒꯦꯠꯁꯤꯗꯒꯤ꯫ ꯁꯤꯅ ꯅꯛꯏꯌꯦꯕꯀꯣ, ꯑꯩꯈꯣꯏꯅ ꯒꯥꯔꯤ ꯏꯁꯥꯅ ꯇꯣꯡꯉ ꯆꯠꯄ ꯑꯣꯏꯔꯗꯤ ꯀꯣꯏꯔꯒ ꯆꯠ ꯇꯥꯕ꯫ ꯁꯣꯝꯗꯩ ꯁꯝꯖꯟꯈ꯭ꯔꯦ ꯃꯥ꯫ ꯁꯥꯏꯀꯜ ꯊꯧꯕ ꯄꯦꯟꯗ꯭ꯔꯤꯖꯥꯠꯅꯤ ꯃꯥ, ꯑꯗꯨꯝ ꯁꯥꯏꯀꯜꯗ ꯆꯠꯀꯦ ꯍꯥꯏ꯫ ꯃꯥ ꯁꯥꯏꯀꯜꯗ ꯆꯠꯈ꯭ꯔꯦ꯫ ꯑꯩꯒ ꯄꯔꯨꯒ ꯑꯃꯗꯨꯅ ꯑꯦꯌꯥꯔꯄꯣꯔꯠ ꯁꯥꯏꯠꯇꯒꯤ ꯁꯨꯝ ꯀꯣꯏꯔ ꯆꯠꯂꯦ꯫ ꯁꯨꯝ ꯁꯣꯝ ꯃꯃꯥꯡꯗ ꯊꯧꯔꯤ, ꯃꯥꯁꯨ ꯑꯩꯈꯣꯏꯗ ꯌꯦꯡ ꯌꯦꯡꯁꯤꯜꯂꯛꯏ꯫ ꯒꯥꯔꯤꯁꯤꯅ ꯏꯁꯥꯔꯥ ꯇꯧꯕ ꯑꯗꯨꯝ ꯁꯨꯝ ꯊꯧꯔ ꯆꯠꯈ꯭ꯔꯣ ꯍꯥꯏꯅ꯫ ꯑꯗꯨ ꯌꯧꯔꯦ ꯃꯌꯥꯝ ꯁ꯭ꯀꯨꯜ꯫ ꯁꯣꯅꯨꯒꯤ ꯔꯤꯖꯜ ꯌꯦꯡꯉꯨꯔꯁꯤ ꯃꯌꯥꯝ꯫ ꯇꯜꯂꯦ ꯑꯩꯗꯤ, ꯁꯣꯅꯨꯒꯁꯦ ꯄꯤꯛꯏꯉꯩꯗꯅ ꯌꯥꯝꯅ ꯐꯔꯝꯃꯦꯕ꯫ ꯑꯗꯨꯝ ꯍꯥꯏꯗꯤ ꯀꯩꯅꯣ ꯇꯧꯔꯦꯕ ꯍꯧꯖꯤꯛꯇꯤ꯫ ꯇꯜꯂꯦ ꯍꯧꯖꯤꯛꯇꯤ, ꯍꯥꯏꯗꯤ ꯌꯥꯝ ꯍꯦꯟꯅ ꯐꯕꯗꯨ ꯑꯣꯏꯗꯦꯕ ꯑꯩꯈꯣꯏ ꯁꯣꯅꯨ ꯍꯣꯏꯁꯦ꯫ ꯑꯗꯨꯝ ꯍꯣꯠꯅꯖꯔꯒꯕꯨꯗꯤ ꯑꯗꯨꯝ ꯀꯩꯅꯣ ꯇꯧꯕ, ꯐꯪꯕ, ꯑꯗꯨꯒ ꯍꯣꯠꯅꯗ꯭ꯔꯗꯤꯕ꯫ ꯑꯗꯣ ꯌꯦꯡ ꯂꯣꯏꯔꯒ ꯊꯣꯛꯂꯛꯑꯦ ꯇꯧꯔꯤꯁꯦ ꯌꯦꯡꯉꯨ ꯁꯣꯅꯨ꯫ ꯑꯩꯅ ꯉꯥꯡꯕ, "ꯅꯪ ꯂꯣꯏꯅ ꯏꯔꯝꯃꯦ, ꯏꯔꯝꯃꯦ ꯍꯥꯏꯗꯨꯗꯣ ꯁꯦꯔꯣ?" ꯍꯥꯏꯅ ꯍꯥꯏꯕꯀꯣ ꯃꯉꯣꯟꯗ꯫ ꯑꯗꯨꯒ ꯍꯌꯦꯡꯅ ꯄꯔꯨꯒꯤ꯫ ꯃꯦꯝꯅ ꯑꯃꯨꯛ ꯍꯦꯟꯅ ꯐꯅ ꯍꯣꯠꯅꯧ ꯈꯣꯠꯅꯧ ꯄꯔꯨ ꯍꯥꯏꯔꯒ ꯐꯔꯝꯒꯗ꯭ꯔꯣ ꯅꯪꯒꯤ? ꯑꯩꯈꯣꯏꯁꯦ ꯄꯔꯨ ꯁꯣꯅꯨ ꯁꯣꯝꯗꯒꯤ ꯁꯥꯏꯀꯜꯅ, ꯑꯗꯨꯒ ꯑꯩꯒ ꯄꯔꯨꯒ ꯁꯣꯝ ꯌꯧꯔꯔꯦ꯫ ꯇꯥꯟꯅꯩ ꯌꯦꯡꯉꯨ ꯃꯌꯥꯝ ꯑꯁꯤꯒꯤ꯫ ꯑꯗꯨꯒ ꯑꯩꯈꯣꯏ ꯁꯣꯅꯨꯒꯤ ꯔꯤꯖꯜꯁꯦ ꯃꯣꯏꯒꯤ ꯁꯥꯏꯟ ꯀꯩꯀꯩꯁꯤꯅ ꯌꯥꯗꯦꯕꯀꯣ꯫ ꯃꯃꯥꯡꯗ ꯑꯩꯅ ꯍꯥꯞꯄꯗ ꯑꯩꯈꯣꯏꯒꯤ ꯌꯨꯇꯨꯕꯀꯤ ꯑꯣꯏꯅ ꯌꯥꯔꯛꯇꯦꯕ꯫ ꯑꯗꯣ ꯁꯤ ꯌꯦꯡꯒꯦ, ꯁꯨꯃꯥꯏꯅ ꯇꯧ ꯎꯠꯄ ꯌꯥꯕ ꯑꯣꯏꯔꯗꯤ ꯃꯌꯥꯝꯁꯨ ꯁꯨꯝ ꯈꯪꯅꯤꯡꯉꯝꯒꯅꯤꯅꯀꯣ, ꯁꯣꯅꯨꯁꯤ ꯌꯥꯝ ꯍꯦꯟꯅ ꯐꯕ ꯑꯣꯏꯔꯝꯒꯗ꯭ꯔꯥ ꯀꯥꯏ ꯈꯟꯕꯗꯣ꯫ ꯑꯗꯣ ꯃꯣꯏꯒꯤ ꯃꯥꯔꯛꯀꯤꯁꯦ ꯔꯦꯟꯖꯅꯦꯕꯀꯣ, ꯄꯨꯔꯥꯗꯤ ꯌꯦꯡꯍꯟꯕꯗꯣ ꯌꯥꯗ꯭ꯔꯕꯅꯤꯅ꯫ ꯑꯗꯣ ꯃꯥꯔꯛ ꯔꯦꯟꯖꯁꯦ 91 ꯇꯨ 100 ꯁꯤꯅ A1, 81 ꯇꯨ 90 ꯁꯤꯅ A2, ꯑꯗꯣ ꯁꯣꯅꯨꯁꯦ 51ꯗꯩ 60ꯁꯦ ꯑꯣꯏꯔꯦꯕ, 56ꯀꯤ ꯄꯥꯔꯁꯦꯟꯇꯦꯖꯇ ꯂꯥꯛꯑꯦ ꯃꯥꯁꯦ꯫ ꯑꯗꯣ ꯑꯉꯥꯡꯁꯦ ꯃꯌꯥꯝ, ꯑꯉꯥꯡꯁꯦ ꯄꯤꯛꯏꯉꯩꯗꯅ ꯅꯨꯡꯉꯥꯏꯕ ꯍꯥꯏꯁꯤ ꯇꯥꯔꯦ꯫ ꯑꯩꯅ ꯍꯥꯟꯅ ꯏꯆꯦ ꯑꯃ ꯇ꯭ꯔꯤꯄꯨꯔꯥꯒꯤ ꯂꯩꯃꯤꯟꯅꯔꯝꯃꯦ꯫ ꯑꯩꯅ "ꯁꯣꯅꯨꯁꯦ ꯆꯥꯎꯈꯤꯗ꯭ꯔꯦꯕꯨ ꯏꯆꯦ, ꯇꯟꯕꯅ" ꯍꯥꯏꯅ ꯍꯥꯏꯕ꯫ ꯏꯆꯦꯗꯨꯒꯤꯗꯤ ꯑꯉꯥꯡꯕꯨꯗꯤ ꯑꯆꯧ ꯑꯆꯧꯕ ꯂꯩꯕꯀꯣ꯫ ꯃꯥ ꯍꯥꯏꯕ, "ꯗꯤꯄꯥꯂꯤ, ꯑꯉꯥꯡ ꯆꯥꯎꯒꯦ ꯍꯥꯏꯅ ꯀꯣꯅꯣꯗꯤꯟꯗ ꯈꯟꯒꯅꯨ, ꯆꯥꯎꯍꯟꯅꯤꯡꯒꯅꯨ" ꯍꯥꯏꯕꯅꯦ꯫ ꯄꯤꯛꯏꯉꯩꯁꯤꯃꯨꯛ ꯅꯨꯡꯉꯥꯏꯕ ꯂꯩꯇꯕꯅꯦꯅ꯫ ꯑꯁꯦꯡꯕꯒꯤꯅꯤ, ꯆꯥꯎꯔ ꯆꯥꯎꯔ ꯀꯣꯛ ꯁꯥꯏꯌꯦꯕ꯫ ꯑꯗ ꯉꯁꯥꯏ ꯑꯩꯁꯦ ꯐꯤ ꯁꯨꯔꯝꯕꯅꯤ, ꯐꯧꯔꯝꯗ꯭ꯔꯦ꯫ ꯍꯧꯖꯤꯛꯁꯦ ꯐꯤ ꯐꯧꯗꯣꯛꯑꯦ꯫ ꯋꯥꯈꯜ ꯅꯨꯡꯉꯥꯏꯇꯦ꯫ ꯑꯩꯈꯣꯏ ꯃꯄꯨꯅꯁꯨ ꯌꯦꯡꯒꯦ ꯍꯥꯏꯅ ꯌꯦꯡꯉꯦꯕꯀꯣ꯫ ꯑꯗꯣ ꯃꯄꯨꯅ ꯃꯥ ꯈꯟꯖꯕꯁꯤꯅ ꯑꯩꯈꯣꯏ ꯁꯣꯅꯨꯁꯦ ꯌꯥꯝꯅ ꯑꯦꯛꯁꯤꯂꯦꯟ ꯐꯨꯕ, ꯍꯥꯏꯗꯤ ꯄꯨꯔꯛꯄ ꯑꯉꯥꯡ ꯑꯣꯏꯔ ꯃꯥꯜꯂꯦꯅ꯫ ꯑꯗꯣ ꯌꯥꯝ ꯍꯦꯟꯅ ꯐꯕ ꯅꯠꯇꯦꯕ ꯁꯣꯅꯨꯁꯦ꯫ ꯑꯗꯩꯗꯤ ꯀꯩ ꯍꯥꯏꯅꯤ ꯈꯪꯗꯦꯗ ꯃꯌꯥꯝ, ꯉꯔꯥꯡ ꯅꯣꯡ ꯆꯨꯈꯤꯕꯒꯤ ꯏꯁꯤꯡꯁꯦ ꯇꯨꯡ ꯇꯨꯡꯅ ꯂꯩꯔꯦ꯫ ꯑꯗꯨꯒ ꯁꯤꯗ ꯌꯦꯡꯉꯨ, ꯃꯣꯔꯣꯛ ꯊꯥꯏꯅ ꯑꯩꯅ ꯊꯥꯔꯒ ꯑꯩꯒꯤꯁꯦ ꯈꯥꯃꯦꯟ ꯑꯁꯤꯟꯕꯤ ꯑꯣꯏꯅ ꯐꯖꯈꯠꯂꯛꯏ ꯂꯣꯏꯔꯦ꯫ ꯅꯣꯡ ꯆꯨꯔꯕꯅꯤꯅ ꯏꯁꯤꯡ ꯆꯥꯏꯕꯤꯗ꯭ꯔꯦ꯫ ꯁꯤꯒꯤ ꯈꯥꯃꯦꯟ ꯑꯁꯤꯟꯕꯤ ꯌꯦꯡꯉꯨꯅꯦ, ꯄꯤꯛꯇ꯭ꯔꯨ ꯄꯤꯛꯇ꯭ꯔꯨ ꯄꯤꯛꯅ ꯄꯥꯜꯂꯤꯁꯦ ꯌꯦꯡꯉꯨꯅꯦ꯫ ꯐꯣꯏꯗꯠꯄꯁꯨ ꯄꯥꯝꯃꯨꯔꯦ ꯈꯪꯉꯕ, ꯑꯗꯨꯝ ꯄꯥꯜꯂꯕꯅꯤꯅꯅꯦ꯫ ꯄꯥꯜꯂꯛꯑꯃꯤꯅ ꯄꯤꯛꯇ꯭ꯔꯨ ꯄꯤꯛꯇ꯭ꯔꯨ ꯃꯌꯥꯝ, ꯀꯦꯃꯦꯔꯥꯁꯦ ꯎꯕ꯭ꯔꯥ ꯈꯪꯗꯦ ꯅꯨꯡꯁꯥ ꯁꯥꯕꯁꯤꯗ꯫ ꯑꯗꯣ ꯏꯁꯤꯡꯗꯤ ꯍꯧꯖꯤꯛ ꯅꯨꯡꯗꯥꯡ ꯈꯨꯗꯤꯡꯒꯤ ꯆꯨꯔꯕꯅꯤꯅ ꯏꯁꯤꯡ ꯆꯥꯏꯕꯩ ꯃꯊꯧ ꯇꯥꯗ꯭ꯔꯦ꯫ ꯑꯋꯥ ꯐꯗꯤꯒꯣꯝꯁꯦ ꯄꯥꯛ ꯄꯥꯛ ꯂꯥꯎꯅ ꯄꯥꯛꯊꯣꯔꯛꯑꯦ ꯇꯧꯔꯤꯁꯦ ꯌꯦꯡꯉꯨꯅꯦ꯫ ꯄꯥꯛ ꯄꯥꯛ ꯂꯥꯎꯅ ꯄꯥꯛꯊꯣꯔꯛꯑꯦ ꯑꯩꯁꯦ꯫ ꯑꯩ ꯋꯥꯈꯜꯒ ꯅꯨꯡꯉꯥꯏꯇꯦ ꯃꯌꯥꯝ꯫ ꯑꯗꯨꯝ ꯑꯩꯗꯤ ꯃꯌꯥꯝꯒꯤꯅ 99.4 ꯄꯥꯔꯁꯦꯟꯇꯦꯖ ꯂꯥꯛꯏꯒ ꯍꯥꯏꯕꯗꯨꯅ ꯋꯥꯈꯜꯒꯗ ꯇꯥꯕꯗ ꯅꯨꯡꯉꯥꯏꯌꯦꯕꯀꯣ꯫ ꯁꯤꯗꯅ ꯍꯪꯒꯥꯝ ꯑꯃ ꯑꯆꯧꯕ ꯑꯃꯈꯛ ꯍꯧꯒꯠꯂꯛꯏ ꯆꯔꯥ꯫ ꯊꯥꯗꯣꯛꯇ꯭ꯔꯦ ꯑꯩꯅ, ꯑꯗꯨꯝ ꯍꯌꯦꯡ ꯐꯣꯏꯔ ꯆꯥꯕ ꯍꯥꯏꯅꯤ ꯑꯩꯅ꯫ ꯑꯗꯣ ꯇꯣꯅꯤꯡꯈꯣꯛ ꯐꯖꯔꯤ ꯂꯣꯏꯔꯦ, ꯁꯤꯡꯖꯨ ꯆꯥꯕ ꯌꯥꯔꯅꯤ꯫ ꯁꯤꯗꯁꯨ ꯇꯣꯅꯤꯡꯈꯣꯛ ꯂꯩꯔꯦ꯫ ꯅꯣꯡ ꯆꯨꯔꯕꯅꯤꯅ ꯃꯅꯥ ꯃꯁꯤꯡꯁꯦ ꯑꯃꯨꯛ ꯍꯦꯟꯅ ꯐꯖꯔꯦ꯫ ꯆꯥꯛ ꯊꯣꯡꯅꯕ ꯇꯧꯔꯅꯤ ꯃꯌꯥꯝ꯫ ꯇꯜꯂꯦ ꯑꯩꯗꯤ, ꯆꯥꯛ ꯍꯤꯟꯖꯥꯡꯒ ꯑꯝꯇ ꯊꯣꯡꯅꯤꯡꯗ꯭ꯔꯦ ꯁꯣꯅꯨꯒꯤ ꯔꯤꯖꯜꯁꯦ ꯎꯕꯗ꯫ ꯉꯁꯤꯒꯤ ꯑꯩꯈꯣꯏꯒꯤ ꯃꯊꯦꯜꯁꯦ ꯑꯣꯝꯂꯦꯠ ꯇꯧꯔꯦ, ꯀꯥꯡꯁꯣꯏ ꯇꯧꯁꯜꯂꯦ ꯃꯌꯥꯝ꯫ ꯁꯨꯃꯥꯏꯅ ꯇꯧꯔꯒ ꯑꯩꯈꯣꯏꯒꯤ ꯃꯊꯦꯜ ꯂꯩꯔꯦ꯫ ꯈꯔꯒ ꯁꯣꯅꯨꯁꯦ ꯑꯩꯅ ꯉꯥꯡꯕꯒꯤꯀꯣ ꯊꯕꯛ ꯐꯒꯠꯂꯛꯏꯁꯦ ꯌꯦꯡꯉꯨ꯫ ꯆꯥꯛꯇꯣ ꯂꯨꯈꯥꯛꯀ ꯂꯣꯏꯁꯤꯟꯒꯦ꯫ ꯑꯗꯨꯝ ꯇꯧꯕꯨꯗꯤ ꯇꯧꯔꯤꯗ, ꯂꯨꯈꯥꯛ ꯂꯣꯏꯁꯤꯟꯕ, ꯋꯥꯏ ꯇꯩꯕ꯫ ꯁ꯭ꯀꯨꯜ ꯆꯠꯂꯗꯤꯀꯣ ꯑꯗꯨꯝ ꯋꯥꯖꯕꯅꯤꯅꯁꯨ ꯇꯧꯍꯟꯕꯤꯗꯦꯕ ꯑꯩꯅ꯫ ꯑꯗꯨ ꯄꯔꯤꯈꯥ ꯂꯣꯏꯔꯕꯅꯤꯅ ꯑꯩꯅ ꯑꯗꯨꯝ ꯈꯔ ꯈꯔ ꯅꯪꯁꯨ ꯇꯧꯁꯜꯂꯨ ꯍꯥꯏꯅ꯫ ꯁꯟꯗꯥꯏ ꯙꯨꯞ ꯊꯥꯕ ꯈꯣꯠꯄꯗꯤ ꯃꯥ ꯑꯗꯨꯝ ꯇꯧꯋꯦꯕꯀꯣ꯫ ꯅꯪ ꯈꯔꯒ ꯉꯥꯡꯉꯨꯔꯕ ꯑꯩꯅ ꯀꯣꯟꯒꯗꯤ ꯐꯦꯡꯕꯨꯗꯤ ꯐꯦꯡꯗꯦ꯫ ꯂꯨꯈꯥꯛ ꯂꯣꯏꯁꯜꯂꯝꯃꯦ, ꯋꯥꯏ ꯇꯩꯔꯝꯃꯦ꯫ ꯑꯗꯨꯒ ꯑꯩꯅ ꯀꯣꯜ ꯂꯤꯛ ꯂꯣꯏꯁꯤꯜꯂꯛꯄꯗ ꯃꯣꯏ ꯑꯅꯤꯁꯦ ꯇꯨꯝꯃꯝꯃꯦ꯫ ꯑꯗꯣ ꯉꯥꯡ ꯂꯣꯏꯈ꯭ꯔꯒ ꯏꯆꯥꯁꯦ, ꯍꯥꯏꯗꯤ ꯑꯉꯥꯡꯁꯤꯡꯁꯦ ꯇꯨꯝꯈ꯭ꯔꯗꯤꯀꯣ ꯅꯨꯡꯁꯤꯌꯦꯕ꯫ ꯍꯥꯏꯗꯤ ꯉꯥꯛꯊꯣꯛ ꯂꯣꯏꯔꯒ, ꯐꯨꯠꯇꯣꯛ ꯂꯣꯏꯔꯒ ꯑꯩꯈꯣꯏꯒꯤ ꯅꯨꯡꯉꯥꯏꯇꯕꯗꯣ꯫ ꯑꯗꯨꯅ ꯀꯩꯗꯧꯅꯤ, ꯀꯩ ꯍꯥꯏꯗꯣꯏꯕ ꯈꯪꯗꯦ ꯃꯌꯥꯝ꯫ ꯍꯧꯖꯤꯛꯇꯤ ꯆꯥꯎꯁꯜꯂꯕꯅꯤꯅ ꯌꯥꯝ ꯀꯟꯅ ꯉꯥꯡꯕꯁꯨ ꯌꯥꯗꯕꯒꯨꯝ, ꯐꯨꯕꯁꯨ ꯌꯥꯗꯕꯒꯨꯝ, ꯑꯗꯨꯝ ꯀꯩꯅꯣ ꯇꯧꯕ ꯍꯥꯏꯗꯨꯅꯤꯀꯣ꯫ ꯑꯩ ꯅꯨꯄꯤꯅ ꯍꯦꯟꯕ꯭ꯔꯥ ꯈꯪꯗꯦ, ꯂꯥꯏꯔꯤꯛꯀꯁꯦ ꯒ꯭ꯌꯥꯟ ꯇꯥꯕ꯫ ꯅꯨꯄꯥꯒ ꯁꯣꯅꯨꯅ ꯈꯔꯒ ꯄꯪꯕꯅꯦ꯫ ꯀꯣꯛꯀ ꯁꯥꯏ ꯃꯌꯥꯝ, ꯀ꯭ꯂꯥꯁ ꯆꯥꯎꯔ ꯆꯥꯎꯔ ꯑꯩ ꯃꯊꯥ ꯐꯖꯅ ꯁꯥꯔꯦ꯫ ꯑꯗꯨꯒ ꯒꯨꯗ ꯃꯣꯔꯅꯤꯡ ꯃꯌꯥꯝ꯫ ꯑꯩꯁꯦ ꯉꯔꯥꯡꯁꯦ ꯑꯗꯨꯝ ꯕ꯭ꯂꯣꯛ ꯃꯈꯥ ꯇꯥꯗ꯭ꯔꯦ, ꯋꯥꯈꯜꯁꯦ ꯁꯨꯝ ꯅꯨꯡꯉꯥꯏꯇꯗꯅꯀꯣ, ꯂꯥꯁꯇꯗꯤ ꯏꯃꯥꯗ ꯇꯥꯏꯅꯔꯛꯇꯣꯏꯅꯦꯕꯀꯣ, ꯃꯆꯥ ꯐꯠꯇ꯭ꯔꯗꯤ꯫ ꯑꯗꯣ ꯉꯥꯡꯉꯝꯕꯅꯦꯅ꯫ ꯑꯗꯣ ꯍꯧꯖꯤꯛꯁꯦ ꯑꯌꯨꯛꯀꯤ ꯄꯨꯡ 8ꯒ, ꯉꯔꯥꯡꯗꯤ ꯕ꯭ꯂꯣꯛ ꯇꯧꯗ꯭ꯔꯦꯕꯀꯣ ꯑꯩꯁꯦ꯫ ꯑꯗꯣ ꯉꯁꯤ ꯑꯃꯨꯛ ꯍꯧꯒꯠꯂꯒ, ꯑꯃꯨꯛ ꯉꯔꯥꯡꯒ ꯉꯁꯤꯒꯒꯤ ꯑꯣꯏꯔꯦ ꯉꯁꯤꯒꯤ ꯕ꯭ꯂꯣꯛꯁꯦ꯫ ꯑꯗꯣ ꯉꯁꯤ ꯑꯌꯨꯛ ꯄꯨꯡ 8:30 ꯇꯥꯔꯦ, ꯀꯣꯛ ꯂꯨ ꯇꯨꯝꯃꯨꯕꯗ ꯊꯦꯡꯗꯣꯛꯈ꯭ꯔꯦ꯫ ꯑꯗꯣ ꯉꯁꯤꯗꯤ ꯑꯩꯈꯣꯏꯒꯤ ꯃꯥꯏꯔꯦꯜꯁꯦ ꯑꯣꯏꯅ ꯉꯧꯔꯒꯦ꯫ ꯃꯥꯏꯔꯦꯟꯁꯦ ꯑꯩꯈꯣꯏ ꯊꯣꯏꯅ ꯍꯦꯟꯅ ꯄꯥꯝꯕꯕꯨꯗꯤ ꯅꯠꯇꯦꯗ, ꯑꯩꯅ ꯑꯗꯨꯝ ꯃꯀꯨꯅꯦ ꯀꯩꯅꯦ ꯉꯧꯔꯒ ꯆꯥꯅꯤꯡꯈꯤꯕꯒꯤ ꯃꯆꯥ ꯑꯃꯈꯛꯇꯪ ꯄꯨꯔꯛꯑꯒ ꯉꯧꯒꯦ ꯇꯧꯕꯅꯦꯕ꯫ ꯀꯥꯡꯉꯧ ꯑꯣꯏꯅ ꯉꯧꯔꯒ ꯇꯟ ꯑꯀꯪꯕꯒ ꯇꯧꯔꯒ ꯆꯥꯒꯦꯅꯅꯦ꯫ ꯑꯉꯥꯡ ꯑꯅꯤꯁꯨ, ꯑꯉꯥꯡ ꯑꯅꯤ, ꯑꯩ, ꯃꯄꯥ, ꯑꯩꯈꯣꯏꯗꯤ ꯃꯥꯏꯔꯦꯟꯁꯦ ꯍꯥꯏꯗꯤ ꯄꯥꯝꯖꯟꯗꯦꯕ ꯀꯌꯥꯕꯨꯗꯤꯀꯣ꯫ ꯑꯗꯣ ꯉꯁꯤ ꯉꯧꯅꯁꯨ ꯌꯦꯡꯒꯦ꯫ ꯄꯥꯛꯅꯁꯨ ꯑꯩꯒꯤ ꯚꯤꯗꯤꯑꯣꯗꯁꯨ ꯃꯌꯥꯝꯅꯁꯨ ꯎꯔꯝꯒꯅꯤ, ꯑꯩꯈꯣꯏ ꯈꯣꯡꯗ꯭ꯔꯨꯝꯒꯨꯝꯕ, ꯃꯥꯏꯔꯦꯟꯒꯨꯝꯕ ꯑꯁꯤꯒꯨꯝꯕꯁꯦ ꯌꯥꯝ ꯆꯥꯗꯦ꯫ ꯃꯌꯥꯝꯗꯤ ꯄꯥꯝꯅꯅꯒ ꯆꯥꯔꯤꯅꯤ ꯃꯥꯏꯔꯦꯟꯁꯦ꯫ ꯊꯨꯝꯄꯦꯠ ꯊꯨꯝꯄꯦꯠ ꯇꯧꯕꯒꯤꯔ ꯈꯪꯗꯦ, ꯑꯩꯈꯣꯏꯁꯨ ꯀꯌꯥ ꯍꯦꯟꯅ ꯄꯥꯝꯗꯦ꯫ ꯑꯗꯣ ꯁꯤꯁꯦ ꯑꯩꯅ ꯁꯤꯃꯗꯤ ꯈꯜꯂꯕ, ꯕꯣꯔꯥ ꯍꯧꯁꯤꯔꯥ ꯀꯩꯅꯣ ꯍꯥꯏꯅꯅꯦ, ꯁꯨꯃꯥꯏꯅ ꯊꯥꯆꯦꯠꯀꯤ ꯇꯥꯏꯞꯇ ꯇꯧꯔꯒ ꯁꯤꯁꯦ ꯁꯦꯝꯗꯣꯛꯑꯦ꯫ ꯁꯨꯃꯥꯏꯅ ꯃꯇꯨꯝꯁꯦ ꯆꯥꯎ ꯆꯥꯎꯅ ꯉꯥꯒ ꯍꯥꯞꯄꯗꯤ ꯍꯥꯎꯒꯗꯕꯅꯤ ꯀꯣ, ꯉꯧꯕꯗ ꯈꯥꯖꯤꯡꯒꯒꯨꯝꯕꯒꯅꯦ꯫ ꯑꯗꯣ ꯑꯩ ꯆꯝꯅ ꯑꯗꯨꯝ ꯉꯧꯒꯦ ꯈꯟꯕꯅꯤꯗ, ꯌꯥꯝꯅ ꯃꯁꯥꯂꯥꯒ ꯍꯥꯞꯇꯕꯤꯗꯅꯦ꯫ ꯑꯗꯨꯒ ꯁꯤꯅ ꯁ꯭ꯂꯥꯏꯁ ꯑꯩꯅ ꯀꯛꯊꯠꯂ ꯀꯛꯊꯠꯂ ꯊꯝꯃꯤꯁꯤꯅ, ꯁꯤꯅ ꯕꯣꯔꯥꯒꯤ ꯂꯨꯞꯄꯒ ꯍꯧꯒꯦ ꯍꯥꯏꯅ ꯈꯟꯕꯀꯣ, ꯕꯣꯔꯥ ꯕꯦꯁꯣꯟ ꯂꯨꯞꯄꯒꯅꯦ꯫ ꯁꯨꯃꯥꯏꯅ ꯊꯝꯃꯦ꯫ ꯑꯗꯨꯒ ꯉꯧꯊꯣꯛꯑꯒꯦ꯫ ꯑꯩꯁꯦ ꯌꯥꯝ ꯆꯝꯅ ꯉꯧꯒꯦ ꯇꯧꯕꯅꯤꯗ, ꯇꯟ ꯑꯀꯪꯕꯒ ꯇꯧꯔꯒ꯫ ꯁꯤ ꯆꯥꯕ ꯂꯣꯏꯔꯒ ꯄꯔꯨꯒꯤꯁꯨ ꯄꯨꯡ 10ꯗꯒꯤ, ꯃꯥꯒꯤꯁꯨ ꯉꯁꯤꯅ ꯄꯔꯨꯒꯤꯅ ꯔꯤꯄꯣꯔꯠ ꯀꯥꯔꯠ꯫ ꯄꯔꯨꯒꯤꯗꯤ ꯑꯗꯨꯝ ꯐꯔꯝꯒꯅꯤ ꯍꯥꯏꯅ ꯈꯜꯂꯤꯗ꯫ ꯀꯩꯒꯤꯅꯣ ꯍꯥꯏꯗꯤ ꯑꯗꯨꯝ ꯑꯉꯥꯡꯁꯤꯡꯁꯦ ꯄꯤꯛꯏꯉꯩꯗꯅ ꯑꯗꯨꯝ ꯐꯩ꯫ ꯑꯩꯈꯣꯏ ꯁꯣꯅꯨꯒꯤꯁꯤꯁꯨ ꯄꯤꯛꯏꯉꯩꯗ LKG, UKG, 1, 2, 3, 4, 5 ꯐꯥꯎ ꯑꯗꯨꯝ ꯐꯔꯝꯃꯦ꯫ ꯑꯗꯨꯒ 6ꯀꯤ ꯂꯥꯛꯄꯗꯒꯤꯀꯣ, ꯁ꯭ꯀꯨꯜ ꯆꯦꯟꯖ ꯑꯣꯏꯈꯤꯕꯒ, ꯆꯥꯎꯁꯜꯂꯛꯄꯒ, ꯑꯗꯒꯤ ꯀꯩꯅꯣ ꯌꯥꯝꯕꯒ ꯇꯧꯔꯤꯔꯥ ꯀꯩꯗꯧꯕ ꯈꯪꯗꯦ, ꯁꯨꯝ ꯑꯩꯈꯣꯏꯒꯤ ꯑꯩꯅ ꯑꯣꯏꯍꯟꯅꯤꯡꯕ ꯃꯑꯣꯡꯗꯣ ꯑꯣꯏꯕ ꯉꯝꯗ꯭ꯔꯦꯕ꯫ ꯑꯗꯣ ꯐꯠꯇꯦ ꯍꯥꯏꯕꯃꯛꯁꯨ ꯅꯠꯇꯕ, ꯐꯩ ꯍꯥꯏꯕꯃꯛꯁꯨ ꯅꯠꯇ꯭ꯔꯦꯕ꯫ ꯁꯤꯗꯅꯦ ꯑꯩꯅ ꯋꯥꯈꯜ ꯅꯨꯡꯉꯥꯏꯇ꯭ꯔꯤꯁꯦ꯫ ꯑꯩꯅ ꯍꯦꯟꯅ ꯐꯍꯟꯅꯤꯡꯕꯗꯣ, ꯃꯃꯥ ꯑꯃ ꯑꯣꯏꯕꯒꯤ, ꯃꯄꯥ ꯑꯃ ꯑꯣꯏꯕꯒꯤ ꯃꯆꯥꯁꯤꯡꯗꯣ ꯐꯍꯟꯅꯤꯡꯕꯗꯣ꯫ ꯑꯗꯣ ꯉꯥꯡꯕ ꯂꯦꯞꯇꯦ, ꯁꯥꯎꯅꯤꯡꯕ ꯂꯦꯞꯇꯦ꯫ ꯂꯥꯁꯇ ꯀꯞꯄ ꯅꯠꯇꯅ ꯎꯄꯥꯏ ꯂꯩꯇꯦ ꯃꯌꯥꯝ꯫ ꯑꯗꯨꯅ ꯑꯩꯅ ꯁꯥꯎꯅꯤꯡꯃꯟꯗꯅꯀꯣ ꯉꯥꯏꯍꯥꯛꯁꯨ ꯉꯥꯡꯊꯣꯛꯑꯦ, ꯉꯥꯏꯍꯥꯛꯁꯨ ꯐꯨꯅꯤꯡꯕ ꯐꯨꯗꯣꯛꯑꯦ, ꯑꯗꯨꯒ ꯀꯞꯁꯨ ꯀꯞꯊꯣꯛꯑꯕ ꯑꯩꯁꯦ꯫ ꯑꯗꯨꯒ ꯄꯔꯨꯒꯤ ꯑꯃꯨꯛ ꯂꯧꯕ ꯌꯦꯡꯉꯨꯕ ꯍꯥꯏꯗꯨꯅꯤ, ꯀꯃꯥꯏꯅ ꯊꯥꯔꯝꯃꯤꯕ, ꯐꯖꯅꯗꯤ ꯇꯥꯛꯑꯒ ꯆꯠꯈ꯭ꯔꯤꯅꯦ꯫ ꯑꯗꯨꯒ ꯃꯥꯒꯤ ꯑꯃꯨꯛ ꯀꯩꯗꯧꯔꯝꯕ ꯌꯦꯡꯕ ꯍꯥꯏꯅꯤ꯫ ꯑꯗꯣ ꯃꯥꯏꯔꯦꯟꯁꯦ ꯃꯌꯥꯝ ꯑꯩ ꯆꯝꯅ ꯉꯧꯕꯅꯤ꯫ ꯑꯩꯈꯣꯏ ꯍꯪꯒꯥꯝ ꯃꯔꯨ ꯈꯔ ꯍꯥꯞꯄꯦ, ꯖꯤꯔꯥ ꯈꯔ, ꯇꯦꯖꯄꯇꯥ, ꯃꯣꯔꯣꯛ ꯑꯁꯥꯡꯕ ꯇꯧꯔꯒ ꯉꯧꯁꯜꯂꯦ ꯁꯨꯃꯥꯏꯅ꯫ ꯑꯗꯨꯒ ꯃꯁꯥꯂꯥꯗ ꯑꯗꯨꯝ ꯖꯤꯔꯥ ꯄꯥꯎꯗꯔ, ꯐꯗꯤꯒꯣꯝ ꯄꯥꯎꯗꯔ, ꯃꯣꯔꯣꯛ ꯑꯁꯨꯕ, ꯑꯩꯈꯣꯏꯒꯤ ꯃꯥꯏꯔꯦꯟꯁꯤꯗꯤ ꯊꯨꯝꯄꯦꯠ ꯊꯨꯝꯄꯦꯠ ꯇꯧꯕꯁꯦ ꯑꯁꯤꯒꯤ ꯄꯥꯝꯗꯦꯕ ꯑꯩꯁꯨ꯫ ꯑꯗꯨꯅ ꯃꯣꯔꯣꯛ ꯈꯤꯇꯪ ꯁꯥꯇꯛ ꯇꯧꯔꯒꯕꯨꯗꯤ, ꯃꯣꯔꯣꯛ ꯑꯁꯨꯕꯁꯤ ꯌꯨꯝꯒꯤ ꯑꯁꯨꯕ ꯍꯥꯞꯄꯅꯦ ꯑꯩꯅ, ꯑꯗꯨꯅ ꯁꯥꯇꯛ ꯇꯧꯔꯗꯤ ꯍꯥꯎꯔꯅꯤ꯫ ꯑꯗꯨꯒ ꯁꯕꯖꯤ ꯃꯁꯥꯂꯥ ꯍꯥꯞꯆꯤꯜꯂꯒ ꯉꯧꯕ ꯂꯣꯏꯔꯦ꯫ ꯑꯩꯈꯣꯏꯒꯤ ꯕ꯭ꯔꯦꯛꯐꯥꯁꯅꯤꯁꯦ ꯃꯌꯥꯝ꯫ ꯑꯗꯨꯒ ꯇꯟꯁꯤꯗꯤ ꯉꯁꯥꯏꯅ ꯑꯩꯅ ꯑꯇꯥꯁꯦ ꯇꯣꯠꯂ ꯊꯝꯕꯅꯦ꯫ ꯍꯣꯔꯦꯟ ꯂꯣꯒꯦ ꯂꯣꯒꯦ ꯈꯨꯗꯛ ꯈꯨꯗꯛꯇ ꯍꯧꯕꯁꯦ ꯍꯦꯛꯇ ꯀꯟꯇꯛ ꯀꯟꯇꯛ ꯇꯧꯔꯦꯕꯀꯣ, ꯁꯣꯐ ꯑꯣꯏꯁꯟꯗꯕꯗꯣ꯫ ꯑꯗꯨꯅ ꯉꯁꯥꯏꯅ ꯑꯩꯅ ꯇꯣꯠꯂꯒ ꯊꯝꯃꯦ, ꯃꯥꯏꯔꯦꯟꯒꯁꯦ ꯁꯦꯝꯗ꯭ꯔꯤꯉꯩꯗꯅꯦ꯫ ꯑꯗꯨꯒ ꯇꯟ ꯑꯀꯪꯕꯒ ꯑꯣꯏꯅ ꯉꯁꯤꯗꯤ ꯊꯥꯎꯒ ꯑꯝꯇ ꯍꯥꯞꯄꯔꯣꯏ, ꯘꯤꯕꯨꯗꯤ ꯃꯊꯛꯇ ꯈꯤꯇꯪ ꯇꯩꯔꯅꯤ꯫ ꯍꯥꯏꯗꯤ ꯃꯣꯏ ꯑꯅꯤꯗꯤ ꯑꯗꯨꯝ ꯈꯤꯇꯪ ꯑꯃꯨꯛ ꯊꯥꯎꯒꯨꯝꯕ ꯄꯥꯝꯃꯦꯕ꯫ ꯑꯗꯨꯅ ꯍꯣꯔꯦꯟ ꯂꯣꯏꯔꯒ ꯘꯤ ꯈꯤꯇꯪ ꯍꯥꯞꯄ ꯍꯥꯏꯅꯤ꯫ ꯉꯁꯤꯒꯤ ꯑꯩꯈꯣꯏꯒꯤ ꯁꯤꯅꯤ ꯃꯌꯥꯝ ꯕ꯭ꯔꯦꯛꯐꯥꯁꯁꯦ꯫ ꯌꯦꯡꯉꯒꯦ ꯃꯥꯏꯔꯦꯟ ꯉꯧꯕꯁꯦ ꯍꯥꯎꯔꯒꯗ꯭ꯔꯥ ꯍꯥꯏꯅ꯫ ꯑꯗꯨꯝ ꯑꯩꯅ ꯈꯟꯕ ꯃꯑꯣꯡꯃꯛꯇꯤ ꯑꯣꯏꯔꯦꯕ ꯑꯉꯧꯕꯁꯦ꯫ ꯍꯥꯎꯔꯦ꯫ ꯌꯥꯎꯒꯦ꯫ ꯌꯥꯎꯒꯦ꯫ ꯍꯜꯂꯣ꯫ ꯍꯜꯂꯣ꯫ ꯁꯣꯅꯨꯗꯤ ꯂꯣꯏꯅ ꯆꯥꯈ꯭ꯔꯦ, ꯑꯗꯨꯒ ꯄꯔꯨ ꯂꯦꯝꯃꯝꯃꯤ꯫ ꯌꯦꯡꯉꯨ, ꯄꯔꯨꯗꯤ ꯃꯥ ꯃꯥꯏꯔꯦꯟꯁꯦ ꯀꯌꯥ ꯆꯥꯅꯤꯡꯗꯕ ꯃꯥꯜꯂꯦꯕꯀꯣ꯫ ꯃꯥꯇ ꯅꯠꯇꯦ, ꯑꯩꯈꯣꯏ ꯄꯨꯝꯅꯃꯛꯁꯨ ꯀꯌꯥ ꯍꯦꯟꯅ ꯄꯥꯝꯕꯗꯤ ꯅꯠꯇꯦ꯫ ꯑꯗꯨꯝ ꯃꯣꯔꯣꯛ ꯁꯥꯇꯛ ꯇꯧꯔꯒ ꯍꯥꯎꯗꯤ ꯑꯗꯨꯝ ꯍꯥꯎꯔꯝꯃꯦ, ꯅꯣꯡ ꯐꯥꯗꯣꯛ ꯆꯥꯕꯅꯤꯅ꯫ ꯄꯔꯨꯗꯤ ꯈꯔ ꯂꯦꯝꯃꯦ꯫ ꯄꯨꯡ 10 ꯇꯥꯔꯦ ꯃꯌꯥꯝ꯫ ꯄꯔꯨꯒꯤ ꯑꯩꯒ ꯑꯃꯨꯛ ꯄꯔꯨꯒꯤ ꯔꯤꯄꯣꯔꯠ ꯀꯥꯔꯠ ꯑꯃꯨꯛ ꯌꯦꯡꯉꯨꯔꯒꯦ, ꯃꯥ ꯀꯃꯥꯏꯅ ꯊꯥꯔꯝꯒꯦ ꯑꯩꯁꯦ꯫ ꯃꯥꯒꯤ ꯑꯃꯨꯛ ꯌꯦꯡꯉꯨꯔꯒꯦ꯫ ꯃꯥꯗꯤ ꯍꯔꯥꯎ ꯍꯔꯥꯎꯅ ꯆꯦꯟꯈꯔꯦ꯫ ꯕꯖꯥꯔ ꯅꯨꯃꯤꯠꯅꯤꯅ ꯕꯖꯥꯔ ꯍꯧꯒꯠꯂꯝꯃꯦ꯫ ꯄꯨꯡ 10 ꯇꯥꯔꯕꯅꯤꯅ ꯃꯣꯏ ꯏꯗ ꯃꯅꯥꯛꯁꯨ ꯌꯧꯔꯛꯑꯕꯅꯤꯅ ꯏꯗꯀꯤ, ꯍꯥꯏꯗꯤ ꯃꯣꯏ ꯇꯣꯄꯤ ꯎꯄꯤ ꯀꯩꯀꯩ ꯀꯦꯞ ꯌꯥꯝ ꯌꯣꯜꯂꯦ꯫ ꯈꯥꯃꯦꯟ ꯑꯁꯤꯟꯕꯤ, ꯒꯥꯖꯔ꯫ ꯁ꯭ꯀꯨꯜ ꯀ꯭ꯂꯥꯁ ꯌꯧꯔꯦ, ꯃꯌꯥꯝꯁꯨ ꯂꯧꯅꯔꯦ, ꯌꯦꯡꯉ ꯆꯠꯈ꯭ꯔꯦ꯫ ꯔꯤꯄꯣꯔꯠ ꯑꯗꯨꯝ ꯄꯦꯄꯔ ꯌꯦꯡꯉꯒꯇ ꯆꯠꯄꯅꯤꯅꯀꯣ, ꯑꯗꯨꯝ ꯉꯥꯏꯍꯥꯛꯇꯪꯗ ꯂꯣꯏ ꯀꯅꯥꯝ ꯂꯩꯅꯔꯝꯗ꯭ꯔꯦ ꯄꯦꯔꯦꯟꯁꯤꯡꯁꯨ꯫ ꯑꯗꯣ ꯁꯣꯅꯨ ꯆꯣꯀ꯭ꯂꯦꯠ, ꯄꯔꯨ ꯆꯣꯀ꯭ꯂꯦꯠ ꯄꯤꯔꯛꯑꯦꯅ ꯍꯔꯥꯎꯔꯦ꯫ ꯑꯗꯨꯒ ꯄꯔꯨꯁꯦ ꯃꯃꯥꯡꯒꯤ ꯍꯥꯐ ꯌꯥꯔꯂꯤꯗꯗꯤ ꯃꯃꯤ ꯃꯥꯒꯤ ꯑꯦꯛꯖꯥꯝ ꯐꯔꯝꯃꯒ ꯆꯤꯀꯟ ꯄꯤꯖꯩ, ꯉꯁꯤꯗꯤ ꯉꯥ ꯂꯩꯈ꯭ꯔꯁꯤ ꯀꯥꯏꯌꯦ ꯃꯥꯅ꯫ ꯑꯗꯣ ꯑꯩꯁꯨ ꯂꯩꯒꯦꯗꯤ ꯈꯟꯗꯤ ꯈꯜꯂꯝꯕꯀꯣ꯫ ꯑꯗꯣ ꯉꯥ ꯑꯣꯏꯅ ꯂꯧꯔꯦ꯫ ꯁꯥꯒꯠꯂꯛꯑꯕꯅꯤꯅ ꯉꯥꯁꯦ ꯌꯦꯡꯉꯨ, ꯑꯍꯤꯡꯕ ꯉꯥꯅꯦꯕꯀꯣ꯫ ꯑꯁꯤ ꯌꯦꯡꯍꯜꯂꯛꯀꯦ ꯑꯃꯨꯛꯀ ꯑꯩꯅ꯫ ꯕꯥꯎꯁꯦ ꯒꯞ ꯒꯞ ꯂꯥꯎꯋꯦ, ꯃꯥꯁꯦ ꯁꯣꯔꯒ ꯍꯣꯟꯖꯔꯤꯅꯦꯕ꯫ ꯑꯍꯤꯡꯕꯅꯦ꯫ ꯑꯗꯣ ꯍꯌꯤꯡꯅ ꯁꯥꯒꯠꯂꯛꯑꯕꯅꯤꯅ ꯄꯨꯡ 10:30ꯃꯨꯛꯇꯤ ꯍꯦꯜꯂꯝꯃꯅꯤꯕꯣ ꯍꯧꯖꯤꯛ꯫ ꯑꯗꯨꯝ 11ꯃꯨꯛ ꯇꯥꯔꯛꯄꯗ ꯑꯗꯨꯝ ꯉꯥꯒꯁꯦ ꯕꯗ꯭ꯔ ꯕꯗ꯭ꯔ ꯂꯥꯎꯁꯜꯂꯛꯑꯦ, ꯅꯨꯡꯁꯥ ꯁꯥꯔꯃꯤꯅ꯫ ꯑꯌꯨꯛ ꯅꯨꯡꯊꯤꯟ ꯅꯨꯡꯁꯥ ꯁꯥꯏ, ꯑꯗꯨꯒ ꯅꯨꯡꯗꯥꯡꯗꯤ ꯅꯣꯡ ꯆꯨꯏ꯫ ꯑꯗꯣ ꯑꯃꯔꯣꯝꯗ ꯅꯨꯡꯉꯥꯏꯔꯦ, ꯏꯁꯤꯡ ꯃꯊꯛꯇ ꯆꯥꯏꯊꯣꯛ ꯆꯥꯏꯁꯤꯟꯗꯣ ꯏꯪꯁꯨ ꯏꯪꯊꯔꯦ, ꯅꯨꯡꯗꯥꯡ ꯑꯗꯨꯝ ꯆꯥꯏꯔꯕꯅꯤꯅꯅꯦ꯫ ꯄꯔꯨ ꯑꯐꯥꯎ ꯁꯥꯈ꯭ꯔꯦ꯫ ꯀꯔꯤ? सभी A plus मिला है। सभी A plus ꯐꯪꯉꯦ? हाँ। दादा, मेरे को पूरा A, सभी पे A plus मिला है। ꯁꯟꯗꯥꯗ ꯑꯣꯏꯅ ꯕꯖꯥꯔ ꯆꯠꯂꯅꯤ ꯃꯌꯥꯝ꯫ ꯉꯥꯒ ꯁꯥꯒꯠꯂꯛꯑꯦ ꯐꯖꯅ꯫ ꯋꯥꯕ꯭ꯔꯥꯅꯦ? ꯑꯩ ꯃꯃꯥꯏꯁꯨ ꯏꯁꯤꯡ ꯄꯨꯔꯛꯎꯆꯣ꯫ ꯄꯔꯨꯒꯤ A plus, A plus. ꯄꯔꯨꯒꯤ ꯍꯧꯖꯤꯛꯀꯤ ꯁꯤꯁꯦ ꯌꯦꯡꯉꯨꯅꯦ꯫ ꯔꯥꯏꯠ ꯑꯣꯄꯣꯖꯤꯠ ꯋꯥꯔꯗꯁꯦ, happy, sad, in, out, long, short ꯍꯥꯏꯅ ꯄꯥ ꯆꯠꯈꯤꯅꯤꯀꯣ꯫ ꯃꯥ ꯀꯥꯎꯈ꯭ꯔꯦꯕ꯫ ꯑꯗꯣ ꯂꯥꯛꯄꯒꯤ ꯑꯩꯉꯣꯟꯗꯕꯨꯗꯤ ꯍꯥꯏꯕ, ꯃꯥ ꯁꯣꯔꯠ ꯀꯥꯎꯔꯝꯃꯦꯅ꯫ गिर गया। ꯁꯤꯗ ꯑꯗꯨꯝ ꯀꯛꯈ꯭ꯔꯦ꯫ ꯀꯌꯥ ꯃꯥꯔꯛꯅꯣ? 1 ꯃꯥꯔꯛ ꯑꯃ ꯀꯛꯈ꯭ꯔꯦ꯫ 3 ꯃꯥꯔꯛꯇ꯫ ꯑꯗꯨꯒ ꯏꯟꯗ ꯃꯥꯅ ꯁꯤꯗ ꯏꯟꯗ ꯁꯔꯀꯜ ꯇꯧꯔꯝꯗꯅ ꯌꯦꯡꯉꯨ, ꯔꯣꯡ ꯑꯣꯏꯈ꯭ꯔꯦ ꯌꯦꯡꯉꯨ꯫ 3 ꯃꯥꯔꯛꯇ ꯍꯥꯐ ꯃꯥꯔꯛ ꯀꯛꯈ꯭ꯔꯦ꯫ ꯑꯗꯨꯒ ꯃꯟꯗꯦ ꯁ꯭ꯄꯦꯂꯤꯡ ꯌꯦꯡꯉꯨꯅꯦ, MON, MNO ꯀꯥꯏꯅꯦ, ꯄꯦꯜꯂꯕꯅꯦ ꯉꯥꯡꯉꯤꯕ꯫ ꯁ꯭ꯀꯨꯜꯗꯤ ꯐꯪꯉꯦ ꯁꯤꯁꯨ꯫ ꯑꯣ, 40, 40꯫ ꯁꯤꯁꯨ A plus ꯐꯪꯉꯦ, ꯄꯔꯨ꯫ 40, 40, very good. A plus. A plus. ꯑꯁꯤꯁꯨ ꯔꯥꯏꯝꯁꯇꯤ ꯂꯣꯏꯅ ꯍꯥꯏꯗꯣꯛꯑꯝꯃꯦꯅ ꯃꯦꯝꯅ, ꯃꯔꯤ ꯈꯛꯇꯪ ꯍꯥꯏꯌꯨ ꯍꯥꯏꯔꯒ ꯂꯣꯏ ꯍꯥꯏꯔꯝꯃꯦ ꯑꯩ꯫ ꯑꯗꯨꯅ ꯁꯤꯗ ꯁꯥꯏꯟꯁꯦ ꯑꯩꯅ ꯀꯩꯅꯣ ꯇꯧ ꯊꯝꯕꯀꯣ꯫ ꯑꯗꯨꯒ ꯑꯁꯥꯃꯤꯁꯇꯤ ꯂꯣꯏꯔꯦ, C꯫ ꯍꯧꯖꯤꯛꯇꯤ ꯄꯔꯨꯁꯦ ꯄꯤꯛꯏꯃꯤꯅ ꯖꯍꯥ ꯊꯥꯔꯝꯃꯁꯨ ꯀꯥꯏꯗꯦ, ꯑꯆꯧꯕꯁꯤꯅꯦꯕ ꯐꯔꯒꯅꯤ ꯋꯥꯈꯜꯁꯦ ꯍꯦꯟꯅ ꯅꯨꯡꯉꯥꯏꯒꯗꯕꯗꯣ꯫ ꯁꯣꯅꯣ 9ꯗ ꯐꯖꯅ ꯇꯧ ꯍꯥꯏꯅ ꯍꯥꯏꯕ ꯅꯠꯇꯅ ꯎꯄꯥꯏ ꯂꯩꯇ꯭ꯔꯦ ꯃꯌꯥꯝ꯫ ꯑꯗꯣ ꯑꯩꯒꯤ ꯉꯥꯁꯦ ꯊꯣꯡꯗꯣꯛꯅꯕ ꯇꯧꯔꯒꯦ꯫ ꯁꯤ ꯐꯗꯤꯒꯣꯝꯁꯦ ꯂꯨꯄꯥ 20ꯒꯤꯅꯦ ꯌꯦꯡꯉꯨ꯫ ꯃꯄꯨꯟꯁꯦ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯟꯈꯛ꯫ ꯂꯨꯄꯥ 20ꯒꯤ꯫ ꯑꯩ ꯑꯃꯨꯛ ꯊꯥꯒꯦ ꯇꯧꯕ ꯊꯥꯗ꯭ꯔꯦ꯫ ꯂꯦꯟ ꯑꯃꯨꯛ ꯇꯥ, ꯅꯣꯡ ꯑꯃꯨꯛ ꯇꯥ ꯇꯧꯔꯕꯅꯤꯅ ꯄꯨꯝꯗꯅ ꯑꯃꯨꯛ ꯀꯔꯤꯝ ꯀꯥꯟꯅꯔꯔꯣꯏ ꯍꯥꯏꯗꯅ ꯑꯩ ꯑꯗꯨꯝ ꯂꯩꯔꯛꯑꯦ꯫ ꯑꯗꯣ ꯉꯥꯁꯦ ꯍꯧꯖꯤꯛ ꯆꯥꯝꯊꯣꯛ ꯈꯣꯠꯇꯣꯛ ꯇꯧꯔꯒ ꯊꯣꯡꯅꯕ ꯇꯧꯔꯒꯦ ꯉꯥꯁꯤꯁꯨ꯫ ꯌꯦꯅꯝ ꯈꯔ ꯂꯦꯟꯈ꯭ꯔꯒꯦ꯫ ꯌꯦꯅꯝ ꯍꯥꯟꯅ ꯂꯩꯇꯕ ꯃꯇꯝꯗꯗꯤ ꯌꯥꯝ ꯆꯥꯅꯤꯡꯉꯦ ꯍꯥꯏꯗꯨꯅꯤ꯫ ꯍꯧꯖꯤꯛ ꯂꯩꯔꯦ, ꯄꯨꯡꯍꯥꯞꯇꯗꯤ ꯍꯥꯞꯆꯤꯜꯂꯁꯨ ꯍꯥꯎꯄꯣꯠ ꯅꯠꯇꯦꯀꯣ꯫ ꯃꯥꯏ ꯈꯔ ꯈꯔ ꯃꯥꯏ ꯂꯤꯃꯤꯠꯇ ꯍꯥꯞꯇ꯭ꯔꯒꯁꯨ ꯍꯥꯎꯖꯟ ꯄꯣꯠ ꯅꯠꯇꯦ꯫ ꯂꯩꯔꯦ ꯍꯥꯏꯅꯁꯨ ꯃꯌꯥꯝ ꯃꯌꯥꯝ ꯊꯥꯛꯆꯟꯕ ꯌꯥꯗꯕꯒꯨꯝ꯫ ꯑꯗꯣ ꯍꯣꯔꯦꯟ ꯉꯥ ꯈꯔ, ꯉꯥ ꯊꯣꯡꯕꯗ ꯑꯩꯗꯤ ꯌꯦꯅꯝꯒ, ꯌꯦꯅꯝꯁꯤꯒ ꯑꯗꯨꯒ ꯇꯤꯜꯍꯧ ꯑꯗꯨꯝ ꯇꯧꯔꯒ ꯊꯣꯡꯕ ꯍꯥꯎꯋꯦ, ꯌꯦꯅꯝ ꯍꯥꯞꯄꯁꯦ꯫ ꯑꯋꯥ ꯐꯗꯤꯒꯣꯝ ꯂꯩꯍꯧꯔꯕꯅꯤꯅ ꯑꯋꯥ ꯐꯗꯤꯒꯣꯝꯁꯦ ꯑꯩꯅ ꯑꯗꯨꯝ ꯐꯖꯃꯟꯕꯒꯤ ꯑꯍꯨꯝ ꯃꯔꯤ ꯍꯦꯛꯇꯠꯄꯅꯤ ꯁꯨꯝ꯫ ꯁꯤ ꯈꯔ ꯍꯥꯞꯆꯤꯜꯂꯅꯤ, ꯐꯗꯤꯒꯣꯝꯁꯨ ꯃꯔꯥꯡ ꯀꯥꯏꯔꯕꯅꯤꯅ ꯐꯗꯤꯒꯣꯝ ꯈꯔ ꯍꯥꯞꯆꯤꯜꯂꯒ ꯊꯣꯡꯉꯒꯦ꯫ ꯉꯥꯁꯦ ꯉꯔꯥꯡꯗꯤ ꯃꯌꯥꯝ ꯆꯥꯛꯀ ꯌꯣꯠꯊꯕ ꯌꯥꯗꯦ, ꯑꯗꯨꯝ ꯋꯥꯈꯜ ꯅꯨꯡꯉꯥꯏꯇꯅ, ꯋꯥꯈꯜ ꯅꯨꯡꯉꯥꯏꯇꯅ, ꯋꯥꯈꯜ ꯅꯨꯡꯉꯥꯏꯇꯅ꯫ ꯌꯦꯅꯝ ꯃꯔꯛꯁꯤꯗ ꯑꯋꯥ ꯐꯗꯤꯒꯣꯝꯁꯦ ꯌꯦꯡꯉꯨꯅꯦ, ꯐꯖꯅ ꯐꯨꯗ꯭ꯔꯤ ꯐꯨꯅ ꯍꯧꯒꯠꯂꯛꯏ ꯂꯣꯏꯔꯦ꯫ ꯃꯆꯥ ꯃꯆꯥ ꯃꯆꯥꯁꯨ ꯑꯆꯧ ꯑꯆꯧꯕꯁꯨ ꯌꯥꯎꯔꯦ꯫ ꯑꯗꯨꯒ ꯑꯩꯁꯦ ꯄꯨꯛꯁꯦ ꯉꯔꯥꯡ ꯅꯍꯥꯟꯗꯒꯤ ꯍꯨꯝꯅꯤ ꯃꯔꯤꯅꯤꯗꯒꯤ ꯄꯨꯛꯁꯦ ꯏꯁꯧ ꯁꯧꯒꯠꯂꯦ꯫ ꯀꯩꯅꯣ ꯈꯪꯗꯦ, ꯆꯥꯛꯁꯨ ꯆꯥꯅꯤꯡꯗꯕꯒꯀꯣ꯫ ꯑꯗꯩ ꯉꯔꯥꯡ ꯁꯣꯅꯨꯒꯤ ꯔꯤꯖꯜꯒꯤ ꯈꯤꯇꯪ ꯅꯨꯡꯉꯥꯏꯇꯕꯒ ꯀꯔꯤꯒ ꯄꯨꯛꯁꯦ ꯏꯁꯧ ꯁꯧꯒꯠꯇꯅ ꯆꯥꯛ ꯆꯥꯗꯕꯅ ꯇꯧꯔꯤꯔꯥ ꯈꯪꯗꯦ, ꯒꯦꯁ ꯀꯥꯕ ꯑꯗꯨꯃꯥꯏꯅ꯫ ꯑꯗꯣ ꯁꯪꯒꯣꯝ ꯑꯐꯝꯕꯁꯦ ꯑꯩꯅ ꯏꯪꯅ, ꯄꯨꯛꯁꯦ ꯈꯔ ꯏꯪꯒꯗ꯭ꯔꯥ ꯍꯥꯏꯅ ꯈꯟꯕꯀꯣ꯫ ꯑꯗꯣ ꯑꯩ ꯁꯪꯒꯣꯝ ꯑꯐꯝꯕꯗꯤ ꯂꯩꯔꯦ, ꯑꯗꯨꯒ ꯑꯦꯛꯁꯄꯥꯏꯔꯤ ꯗꯦꯠꯀ ꯌꯦꯡꯉꯛꯇꯦ, 26 ꯐꯥꯎꯗꯤ ꯂꯩꯔꯝꯃꯦ꯫ ꯗꯥꯎ ꯌꯥꯔꯦ꯫ ꯌꯦꯡꯗ꯭ꯔꯗꯤ ꯍꯦꯛꯇ ꯀꯩꯅꯣ ꯇꯧꯋꯦꯕ꯫ ꯑꯗꯣ ꯑꯩꯅ ꯔꯥꯏꯇꯥ ꯆꯥꯅꯤꯡꯕꯅꯦ, ꯑꯗꯣ ꯄꯔꯨꯅ ꯁꯨꯃꯥꯏꯅ ꯆꯤꯅꯤ ꯍꯥꯞꯄꯒ ꯅꯩꯔꯣ ꯍꯥꯏꯁꯤꯅꯦ꯫ ꯃꯣꯏ ꯑꯅꯤꯁꯨ ꯁꯨꯃꯥꯏꯅ ꯆꯤꯅꯤ ꯍꯥꯞꯄꯗꯤ ꯄꯥꯝꯃꯦ, ꯑꯗꯨꯒ ꯑꯩꯅ ꯅꯩꯕ ꯇꯟꯕꯒꯤꯀꯣ, ꯆꯤꯅꯤ ꯆꯥꯃꯁ ꯑꯍꯨꯝꯒ ꯍꯥꯞꯄꯒ ꯒ꯭ꯔꯥꯏꯟꯗꯔꯗ ꯑꯣꯏꯅ ꯅꯩꯈꯥꯏꯔꯦ꯫ ꯃꯣꯏ ꯑꯅꯤꯁꯤ ꯊꯛꯏꯉꯩꯗ ꯉꯥ ꯉꯧꯊꯣꯛꯑꯅꯤ, ꯑꯗꯨꯒ ꯊꯣꯡꯅꯕ ꯇꯧꯔꯅꯤ꯫ ꯉꯥꯁꯨ ꯉꯧꯕ ꯂꯣꯏꯔꯦ ꯃꯌꯥꯝ꯫ ꯑꯩꯈꯣꯏꯒꯤ ꯂꯣꯀꯦꯜꯅꯤꯅ ꯃꯇ꯭ꯔꯪ ꯃꯇ꯭ꯔꯪꯒ ꯀꯥꯔꯦ, ꯃꯁꯜꯁ ꯀꯥꯔꯦ ꯉꯥꯁꯦ ꯉꯥ ꯉꯧ ꯂꯣꯏꯔꯛꯄꯗ ꯑꯩꯈꯣꯏꯒꯤ ꯀꯣꯡꯈꯠꯂꯛꯄꯗꯣ꯫ ꯑꯗꯨꯒ ꯑꯩꯈꯣꯏꯗꯤ ꯃꯌꯥꯝ ꯑꯇꯥꯎꯕꯅ ꯍꯦꯟꯅ ꯄꯥꯝꯕꯅꯤꯅꯀꯣ, ꯇꯥꯎꯔ ꯊꯣꯡꯕꯅ꯫ ꯑꯗꯨꯅ ꯑꯥꯂꯨ ꯈꯥꯃꯦꯟ ꯑꯁꯤꯟꯕꯤ ꯍꯥꯞꯄꯒ ꯊꯣꯡꯉꯦ꯫ ꯍꯧꯖꯤꯛ ꯐꯨꯜꯀꯣꯕꯤꯒ ꯍꯥꯞꯇ꯭ꯔꯦ꯫ ꯐꯨꯜꯀꯣꯕꯤꯁꯦ ꯈꯤꯇꯪ ꯍꯥꯎꯕ ꯑꯃꯨꯛ ꯋꯥꯠꯁꯜꯂꯛꯑꯕ ꯈꯪꯗ꯭ꯔꯦ ꯍꯧꯖꯤꯛꯁꯦ꯫ ꯑꯩ ꯐꯨꯜꯀꯣꯕꯤꯁꯦ ꯑꯩ ꯑꯃꯨꯛ ꯂꯩꯗ꯭ꯔꯦ ꯈꯔꯅꯤꯗꯤꯅꯦ, ꯒꯦꯁ ꯈꯔ ꯈꯔ ꯀꯥꯕꯒ꯫ ꯑꯗꯨꯅ ꯐꯨꯜꯀꯣꯕꯤꯒ ꯂꯩꯔꯛꯇ꯭ꯔꯦ꯫ ꯍꯣꯔꯦꯟ ꯕꯖꯥꯔꯗꯕꯨꯗꯤ ꯑꯃꯨꯛ ꯁꯟꯗꯥ ꯆꯠꯈꯤꯅꯤ, ꯅꯣꯡ ꯆꯨꯗ꯭ꯔꯒꯗꯤ꯫ ꯐꯗꯤꯒꯣꯝ ꯆꯥꯏꯁꯜꯂꯒꯦ꯫ ꯐꯗꯤꯒꯣꯝ ꯉꯁꯥꯏ ꯃꯄꯨꯟ ꯅꯤꯄꯥꯟ ꯂꯩꯔꯕꯅꯤꯅ ꯐ꯭ꯔꯤꯖꯇ ꯑꯗꯨꯝꯅꯦ ꯀꯪꯅ ꯀꯟꯇꯦꯅꯔ ꯑꯃꯗ ꯍꯥꯞꯆꯤꯟꯅ ꯊꯝꯃꯗꯤ ꯀꯨꯏꯅ ꯑꯗꯨꯝ ꯊꯝꯕ ꯌꯥꯏꯗ꯫ ꯑꯗꯨꯅ ꯑꯩꯗꯤ ꯑꯗꯨꯝ ꯌꯥꯝ ꯌꯥꯝꯅ ꯑꯗꯨꯝ ꯂꯧꯔꯦ꯫ ꯌꯥꯝꯅꯁꯨ ꯍꯥꯞꯆꯤꯜꯂꯦ, ꯌꯥꯝꯅ ꯂꯩꯔꯕꯅꯤꯅ꯫ ꯑꯗꯣ ꯃꯌꯥꯝ, ꯉꯁꯤꯒꯤꯗꯤ ꯑꯩꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯆꯦꯅꯦꯜ ꯄꯔꯨꯒ ꯁꯣꯅꯨꯒꯒꯤ꯫ ꯕꯥꯏ ꯃꯌꯥꯝ, ꯃꯊꯪ ꯚꯤꯗꯤꯑꯣꯗ꯫